ꯑꯗꯨꯒ ꯑꯩꯉꯣꯟꯗ ꯗꯔꯀꯥꯔ ꯂꯩꯇꯕ ꯃꯤꯗꯨ ꯃꯥꯗꯨ ꯃꯥꯒꯤ ꯃꯌꯨꯝꯗ ꯌꯥꯝ ꯗꯔꯀꯥꯔ ꯂꯩꯕ ꯃꯤꯅꯦꯁꯦ ꯈꯪꯕꯗꯨꯅ ꯃꯔꯝ ꯑꯣꯏꯔꯀꯥꯟꯗ ꯁꯨ ꯂꯩꯍꯧꯏ ꯑꯩꯒꯤ ꯌꯨꯝꯗꯨꯗ꯫ ꯃꯇꯦꯛ ꯈꯤꯇꯪ ꯉꯥꯡꯊꯒꯦ꯫ ꯈꯤꯇꯪ, ꯏꯌꯥꯝꯕ ꯖꯣꯁꯦꯐ, ꯑꯝꯇꯪ ꯂꯦꯡꯊꯣꯛꯄꯤꯔꯛꯑꯣ, ꯑꯗꯨꯒ ꯉꯁꯤꯒꯤ ꯔꯤꯂꯤꯁ ꯇꯧꯗ꯭ꯔꯤꯉꯩ ꯃꯃꯥꯡꯒꯤ ꯍꯥꯏꯇꯥꯔꯦ, ꯑꯩꯗꯤ ꯏꯕꯥꯏꯗꯗꯤ ꯍꯣꯔꯦꯟ ꯚꯤꯗꯤꯑꯣꯁꯤ ꯌꯦꯡꯉꯀꯥꯟꯗ ꯃꯥꯏ ꯋꯥꯈꯜꯗ ꯀꯔꯤ ꯐꯥꯎꯕꯅꯣ ꯑꯗꯨꯃꯥꯏꯅ ꯍꯪꯉꯁꯦꯕꯀꯣ꯫ ꯑꯗꯨꯒ ꯑꯩꯈꯣꯏꯒꯤ, ꯍꯣꯏ, ꯏꯕꯥꯏꯗꯤ ꯍꯣꯔꯦꯟ ꯚꯤꯗꯤꯑꯣꯁꯦ ꯍꯦꯛ ꯂꯣꯏꯕꯒ ꯏꯕꯥꯏꯒꯤ ꯑꯣꯏꯕ ꯃꯣꯠꯇꯣ ꯐꯣꯡꯗꯣꯛꯍꯜꯂꯁꯦ꯫ ꯑꯗꯨꯒ ꯑꯩꯈꯣꯏ ꯃ꯭ꯌꯨꯖꯤꯛ ꯚꯤꯗꯤꯑꯣ ꯑꯦꯜꯕꯝꯁꯦ ꯔꯤꯂꯤꯁ ꯇꯧꯔꯝꯗꯥꯏ ꯃꯤꯀꯨꯞ, ꯇꯨꯝꯕ ꯃꯆꯦꯠ, ꯆꯥꯕ ꯃꯆꯦꯠ, ꯃꯇꯝ ꯀꯌꯥ ꯑꯃ ꯀꯥꯏꯊꯣꯛꯑꯒ ꯏꯔꯝꯗꯝꯁꯤꯒꯤ ꯏꯔꯩꯆꯥꯁꯤꯡ, IDPꯁꯤꯡ, ꯏꯁꯝ ꯁꯝꯅ ꯃꯌꯥꯝꯅ ꯈꯪꯅꯔꯤꯕ, ꯑꯩꯗꯤ IDPꯁꯤꯡꯁꯦ ꯍꯥꯏꯕꯁꯦ ꯋꯥꯈꯜꯁꯦ ꯅꯨꯡꯕꯨ ꯅꯨꯡꯉꯥꯏꯇꯦ꯫ ꯀꯩꯅꯣꯗ ꯍꯟꯊꯅ ꯌꯦꯡꯕꯩ ꯃꯤꯠꯌꯦꯡ ꯑꯃ ꯌꯦꯡꯂꯕ꯭ꯔꯥ ꯍꯥꯏꯅ ꯊꯃꯣꯏ ꯁꯨꯝ ꯐꯥꯎꯖꯕ ꯍꯥꯏꯇꯥꯔꯦ꯫ ꯑꯩ IDPꯁꯦ ꯇꯁꯦꯡꯅ ꯄꯥꯝꯗꯦ꯫ ꯑꯩꯈꯣꯏ ꯏꯆꯤꯜ ꯏꯅꯥꯎꯁꯤꯡ, ꯑꯋꯥꯕ ꯅꯪꯂꯕ ꯏꯆꯤꯜ ꯏꯅꯥꯎꯁꯤꯡ ꯍꯥꯏꯕ, ꯁꯤꯗꯒꯤ ꯌꯨꯝ ꯀꯩ ꯃꯩ ꯆꯥꯛꯈ꯭ꯔꯕ, ꯀꯣ, ꯌꯦꯛꯅꯕꯁꯤꯡꯅ ꯂꯥꯡꯒꯣꯏ ꯆꯟꯈ꯭ꯔꯕ ꯍꯥꯏꯕ, ꯁꯨꯃꯥꯏꯅ ꯀꯣꯏꯅ ꯍꯥꯏꯕꯅ ꯍꯦꯟꯅ ꯄꯦꯟꯖꯕꯗꯧꯅ ꯇꯧꯏ꯫ ꯑꯋꯥꯕꯁꯤꯡ ꯇꯥꯃꯤꯟꯅꯔꯤꯕ ꯏꯆꯤꯜ ꯏꯅꯥꯎꯁꯤꯡ ꯍꯥꯏꯕꯅ ꯍꯦꯟꯅ ꯅꯨꯡꯉꯥꯏꯕꯗꯧꯅ ꯁꯨꯝ ꯇꯧꯏ꯫ ꯏꯌꯥꯝꯕꯅ ꯁꯤꯒꯤ ꯄ꯭ꯔꯣꯖꯦꯛꯁꯦ ꯄꯥꯏꯕꯤꯕ ꯃꯇꯝꯗ ꯑꯇꯩ ꯑꯇꯩ ꯄ꯭ꯔꯣꯖꯦꯛꯁꯤꯡ ꯏꯌꯥꯝꯕꯗꯤ ꯐꯥꯒꯤ ꯇꯧꯔꯒ ꯃꯌꯥꯝꯒꯤ ꯑꯋꯥꯕ ꯃꯔꯛꯇ, ꯍꯥꯏꯗꯤ, ꯐꯥꯒꯤ ꯇꯧꯍꯜꯂ ꯅꯣꯛꯍꯜꯂꯒ ꯁꯔꯚꯤꯁ ꯄꯤꯖꯕ ꯑꯗꯨꯒꯨꯝꯕ ꯄ꯭ꯔꯣꯐꯦꯁꯅꯦꯜ ꯑꯃꯅꯤ ꯍꯥꯏꯇꯥꯔꯦ, ꯄ꯭ꯔꯣꯐꯦꯁꯅꯦꯜ ꯀꯣꯃꯦꯗꯤꯌꯟ ꯑꯃꯅꯤ꯫ ꯏꯌꯥꯝꯕꯅ ꯁꯤꯒꯤ ꯄ꯭ꯔꯣꯖꯦꯛꯁꯦ ꯄꯥꯏꯕ ꯃꯇꯝꯗ ꯀꯔꯤ ꯀꯔꯤ ꯆꯦꯂꯦꯟꯖꯦꯁ ꯊꯦꯡꯅꯈꯤ, ꯀꯔꯤ ꯀꯔꯤ ꯃꯃꯥꯡꯗ ꯄꯥꯏꯈꯤꯕ ꯄ꯭ꯔꯣꯖꯦꯛꯀ ꯀꯔꯤ ꯀꯔꯤ ꯈꯦꯠꯅꯕ ꯂꯩꯒꯦ ꯈꯤꯇꯪ ꯊꯝꯕꯤꯌꯨ꯫ ꯃꯃꯥꯡꯗꯒꯤ ꯍꯧꯅ ꯁꯨꯝ ꯑꯩꯈꯣꯏꯗ ꯎꯔꯛꯄꯁꯤ, ꯐꯤꯜꯝ ꯃꯦꯀꯔꯁꯤꯡꯅꯁꯨ ꯑꯗꯨꯒ ꯚꯥꯕꯣꯛꯁꯤꯡꯅꯁꯨ ꯑꯌꯥꯝꯕ ꯎꯔꯛꯏꯁꯤ, ꯀꯃꯦꯗꯤꯌꯟꯁꯤꯡꯁꯤ ꯖꯣꯀꯔ ꯑꯃꯗꯧꯅ ꯎꯔꯛꯏ꯫ ꯑꯗꯨꯒ ꯃꯈꯣꯏꯁꯤ ꯑꯥꯔꯇꯤꯁ ꯑꯃꯅꯤ, ꯑꯗꯨꯒ ꯃꯈꯣꯏꯗ ꯊꯃꯣꯏ ꯄꯥꯜꯂꯤ, ꯑꯗꯨꯒ ꯑꯥꯔꯇꯤꯁ, ꯑꯁꯦꯡꯕ ꯑꯥꯔꯇꯤꯁ ꯑꯃꯅ ꯃꯥꯒꯤ ꯆꯦꯟꯐꯝ ꯊꯣꯛꯄ ꯒꯨꯟꯁꯤꯡ ꯑꯗꯨ ꯂꯣꯏꯅ ꯌꯥꯎꯐꯝ ꯊꯣꯛꯏ꯫ ꯑꯗꯨꯅ ꯌꯥꯎꯒꯗꯕꯅꯤ꯫ ꯑꯗꯨꯅ ꯃꯣꯏꯁꯤ ꯑꯦꯅꯤ ꯃꯐꯝ ꯈꯨꯗꯤꯡꯃꯛꯇ ꯁꯤꯖꯤꯟꯅꯕꯤꯕ ꯌꯥꯏ ꯍꯥꯏꯁꯤ ꯀꯌꯥ ꯎꯗꯦ ꯍꯥꯏꯇꯥꯔꯦ꯫ ꯑꯗꯣ ꯑꯩ ꯏꯅꯥꯎ ꯑꯥꯔ ꯀꯦ ꯏꯃꯣꯁꯤ ꯑꯩꯅ ꯇꯧꯒꯅꯨ, ꯇꯧꯒꯅꯨ ꯁꯨꯝ ꯍꯥꯏꯕꯅꯤ꯫ ꯑꯅꯤ ꯑꯅꯤ ꯃꯔꯤ ꯁꯦꯝꯕ ꯃꯇꯝꯗꯁꯨ ꯃꯥ ꯌꯥꯝꯅ ꯐꯥꯁ ꯑꯣꯏꯅ, ꯍꯧꯖꯤꯛ ꯁꯦꯝꯕ ꯑꯣꯏꯔꯒꯗꯤ ꯈꯔ ꯐꯒꯗꯕꯅꯤ, ꯌꯥꯝ ꯉꯟꯅ ꯁꯦꯝꯃꯦ꯫ ꯑꯗꯨꯒ ꯃꯇꯝꯗꯨꯗ ꯀꯥꯏꯀꯨ ꯍꯣꯏ, ꯒꯣꯀꯨꯜ ꯍꯣꯏ ꯀꯟꯅ ꯏꯟꯈꯠꯂꯛꯄ ꯃꯇꯝꯅꯤꯅ ꯃꯣꯏ ꯁꯤꯖꯤꯟꯅꯧ ꯍꯥꯏꯕꯗꯁꯨ ꯃꯥꯅ ꯃꯣꯏ ꯄꯥꯝꯗꯕ꯫ ꯑꯗꯨꯅ ꯑꯩꯅ ꯀꯨꯝꯃꯒ ꯍꯦꯟꯅ ꯑꯩꯉꯣꯟꯗ ꯆꯥꯟꯅꯅꯤ ꯍꯥꯏꯅ ꯃꯥꯅ ꯇꯧꯈꯤꯕꯅꯤ꯫ ꯍꯥꯏꯗꯤ ꯏꯌꯥꯝꯕꯅ ꯊꯥꯖꯕ ꯂꯩꯕ ꯍꯥꯏꯇꯥꯔꯦ꯫ ꯊꯥꯖꯕ ꯂꯩꯕ, ꯑꯗꯨꯒ ꯃꯥꯅ ꯄꯥꯝꯖꯕ, ꯑꯗꯨꯒ ꯃꯥꯒꯤ ꯗꯥꯏꯂꯣꯛꯁꯤ ꯁꯠ ꯁꯠ ꯄꯥꯎ ꯐꯥꯎꯅꯕ ꯍꯥꯏꯇꯥꯔꯦ꯫ ꯑꯗꯨꯒꯤ ꯀꯩꯅꯣꯗꯨꯁꯨ ꯑꯩꯉꯣꯟꯗ ꯂꯩꯕꯗꯨꯗ ꯈꯪꯕꯒꯤ ꯑꯣꯏꯔꯝꯅꯤ꯫ ꯍꯧꯖꯤꯛ ꯑꯩꯅ ꯃꯁꯤꯒꯤ ꯃ꯭ꯌꯨꯖꯤꯛ ꯚꯤꯗꯤꯑꯣ ꯑꯦꯜꯕꯝꯁꯤ ꯇꯧꯔꯨꯕ ꯀꯥꯟꯗ ꯑꯩꯉꯣꯟꯗ ꯐꯠꯇꯕꯗꯤ ꯀꯔꯤ ꯂꯩꯒꯦ ꯍꯥꯏ ꯀꯥꯟꯗ, ꯍꯥꯟꯅꯗꯒꯤ ꯏꯆꯤꯟ ꯏꯅꯥꯎꯁꯤꯡ ꯑꯁꯨꯃꯥꯏꯅ ꯑꯋꯥꯕ ꯇꯥꯕꯁꯤꯡꯁꯤ ꯌꯥꯝꯅ ꯃꯇꯦꯡ ꯄꯥꯡꯅꯤꯡꯉꯒ ꯂꯥꯛꯈꯤ꯫ ꯑꯗꯨꯒ ꯀꯔꯤꯗ ꯄꯥꯡꯒꯅꯤ, ꯑꯗꯨꯒ ꯀꯔꯤ ꯇꯧꯒꯗꯒꯦ, ꯑꯗꯨꯒ ꯑꯍꯤꯡ ꯆꯨꯞꯄ ꯀꯣꯏꯆꯠ ꯆꯠꯄ ꯃꯇꯝꯗ ꯈꯨꯠꯂꯥꯏ ꯑꯃ ꯄꯥꯏꯌꯨ, ꯈꯨꯠꯂꯥꯏ ꯑꯃ ꯄꯥꯏꯌꯨ ꯍꯥꯏꯕꯗ, ꯑꯩ ꯈꯨꯠꯂꯥꯏ, ꯅꯨꯡꯁꯤꯕ ꯍꯥꯏꯕ ꯈꯨꯠꯂꯥꯏꯗꯨ ꯅꯠꯇꯅ ꯑꯇꯣꯞꯄ ꯀꯔꯤꯝ ꯄꯥꯏꯔꯣꯏꯅ ꯑꯩꯅ ꯑꯍꯤꯡꯗ ꯂꯤꯂꯥ ꯆꯠꯄ, ꯏꯁꯩ ꯂꯥꯎꯕ ꯆꯠꯄ ꯇꯧꯕꯁꯤꯡꯁꯤꯗ, "ꯅꯈꯣꯏ ꯑꯍꯤꯡ ꯆꯠꯄ ꯅꯈꯣꯏꯗꯤ ꯈꯨꯠꯂꯥꯏ ꯑꯃꯗꯤ ꯄꯥꯏꯌꯨ", ꯁꯨꯝ ꯇꯥꯛꯄꯤꯕ꯫ ꯍꯥꯏꯗꯤ ꯏꯁꯥ ꯉꯥꯛꯊꯣꯛꯆꯅꯕ꯫ ꯏꯁꯥ ꯉꯥꯛꯊꯣꯛꯆꯅꯅꯕ꯫ ꯑꯗꯨꯕꯨ ꯈꯨꯠꯂꯥꯏ ꯑꯃ ꯄꯥꯏꯔꯒ ꯑꯗꯨꯒꯤ ꯈꯨꯠꯂꯥꯏꯗꯨꯅ ꯃꯤ ꯑꯃꯗ ꯀꯥꯞꯄꯨꯅꯤ, ꯃꯤ ꯑꯃꯗ ꯍꯥꯠꯂꯨꯅꯤ, ꯑꯗꯨꯒ ꯑꯩꯉꯣꯟꯗ ꯗꯔꯀꯥꯔ ꯂꯩꯇꯕ ꯃꯤꯗꯨ ꯃꯥꯒꯤ ꯃꯌꯨꯝꯗ ꯌꯥꯝ ꯗꯔꯀꯥꯔ ꯂꯩꯕ ꯃꯤꯅꯦꯁꯦ ꯈꯪꯕꯗꯨꯅ ꯃꯔꯝ ꯑꯣꯏꯔꯀꯥꯟꯗ ꯑꯩꯉꯣꯟꯗ ꯄꯥꯏꯅꯤꯡꯕ ꯐꯥꯎꯗꯦ꯫ ꯃꯔꯝꯗꯤ ꯋꯥꯁꯥ ꯑꯃ ꯄꯥꯏꯕꯗꯣ ꯄꯥꯡꯈꯣꯛꯂꯥꯗ ꯑꯣꯏꯔꯣ ꯑꯃꯗ ꯑꯣꯏꯔꯣ ꯍꯦꯛꯇ ꯀꯟꯊꯠꯅꯤꯡꯕ ꯐꯥꯎꯔꯛꯀꯅꯤ꯫ ꯑꯗꯨꯅ ꯄꯥꯏꯔꯕ ꯈꯨꯠꯂꯥꯏ ꯑꯗꯨ ꯄꯥꯏꯔꯕ ꯀꯧꯕꯅꯤꯅ ꯊꯣꯛ ꯂꯥꯎ ꯀꯥꯞꯄꯨꯅꯤ꯫ ꯑꯗꯨꯅ ꯑꯩꯅ ꯍꯥꯠꯇꯣꯏ ꯃꯤꯗꯣ ꯑꯩꯉꯣꯟꯗ ꯗꯔꯀꯥꯔ ꯂꯩꯇ꯭ꯔꯁꯨ ꯃꯥꯒꯤ ꯌꯨꯝꯗ ꯌꯥꯝ ꯗꯔꯀꯥꯔ ꯂꯩꯕ ꯃꯤꯅꯤ ꯍꯥꯏꯕꯁꯤ ꯑꯩꯉꯣꯟꯗ ꯑꯗꯨ ꯑꯗꯨꯝ ꯐꯥꯎꯔꯒ ꯂꯩꯕꯅꯤꯅ, ꯃꯁꯤꯒꯤ ꯏꯁꯩꯁꯤ ꯁꯦꯝꯕ ꯃꯇꯝꯁꯤꯗ ꯏꯁꯥꯗ ꯁꯨꯝ ꯆꯪꯈꯤꯗꯅ ꯍꯥꯏꯇꯥꯔꯦ꯫ ꯑꯗꯨ ꯑꯋꯥꯕꯗꯨ ꯏꯁꯥꯗ ꯄꯥꯟꯕ ꯀꯥꯟꯗ ꯑꯗꯨꯝ ꯄꯨꯕ ꯉꯝꯗꯦ꯫ ꯍꯧꯖꯤꯛꯀꯤ ꯃꯉꯥꯜꯅ ꯃꯇꯦꯛꯇꯨꯗꯪ ꯁꯛꯄꯗꯁꯨ ꯑꯗꯨꯝ ꯏꯁꯥꯗ ꯐꯥꯎꯔꯒ ꯑꯗꯨꯝ ꯂꯩꯔꯦ꯫ ꯑꯗꯨꯅ ꯁꯤꯒꯤ ꯃꯔꯛꯁꯤꯗ ꯂꯝꯕꯤꯗ ꯆꯠꯊꯣꯛ ꯆꯠꯁꯤꯟ ꯇꯧꯕ, ꯄ꯭ꯔꯣꯒ꯭ꯔꯥꯝ ꯑꯃ ꯆꯠꯄ, ꯐꯥꯒꯤ ꯑꯃꯗ ꯇꯧꯕꯤꯔꯣ ꯍꯥꯏ ꯀꯥꯟꯁꯤꯗ ꯐꯥꯒꯤꯁꯤ ꯏꯆꯪ ꯆꯪꯗꯕ ꯀꯩꯅꯣꯝꯃ ꯏꯁꯥꯗ ꯑꯗꯨꯝ ꯐꯥꯎꯔꯒ ꯂꯩ꯫ ꯑꯗꯨꯅ ꯁꯤꯒꯤꯁꯤ ꯔꯤꯂꯤꯁ ꯇꯧꯊꯣꯛꯑꯒ ꯃꯌꯥꯝꯗ ꯑꯃꯨꯛꯇꯪ ꯈꯨꯠꯁꯤꯟꯅꯔꯒ, ꯑꯗꯨꯒ ꯑꯋꯥꯕ ꯄꯨꯃꯤꯟꯅꯔꯤꯕ ꯏꯆꯤꯟ ꯏꯅꯥꯎꯁꯤꯡꯗ ꯃꯁꯤꯒꯤ ꯏꯁꯩꯁꯤ ꯈꯨꯠꯁꯤꯟꯅꯖꯈ꯭ꯔꯒ, ꯑꯗꯨꯒ ꯃꯁꯤꯗ ꯍꯦꯟꯅ ꯃꯇꯦꯡ ꯄꯥꯡꯕꯤꯕ ꯌꯥꯕ ꯂꯩꯔꯤ ꯃꯌꯥꯝ ꯑꯃ, ꯂꯩꯉꯥꯛꯀꯤ ꯑꯣꯏꯔꯣ, ꯑꯃꯒꯤ ꯑꯣꯏꯔꯣ, ꯑꯃꯒꯤ ꯑꯣꯏꯔꯣ, ꯄꯥꯡꯕꯤꯕ ꯌꯥꯕꯁꯤꯡ ꯑꯗꯨꯅ ꯑꯃꯨꯛ ꯋꯥꯈꯜ ꯂꯥꯛꯇꯨꯅ ꯑꯩꯈꯣꯏ ꯍꯤꯡꯃꯤꯟꯅꯒꯗꯕꯅꯤ, ꯄꯥꯡꯃꯤꯟꯅꯒꯗꯕꯅꯤ ꯍꯥꯏꯕꯁꯤ ꯑꯃꯨꯛꯀ ꯅꯧꯍꯧꯅꯅ ꯋꯥꯈꯜ ꯂꯥꯛꯍꯟꯅꯤꯡꯕꯗꯒꯤ ꯃꯁꯤ ꯏꯁꯩꯁꯤ ꯁꯦꯝꯕꯗ ꯊꯋꯥꯏ ꯌꯥꯎꯅ ꯑꯗꯨꯃꯥꯏꯅ ꯁꯦꯝꯃꯤꯟꯅꯈꯤ꯫ ꯑꯗꯨꯒ ꯉꯁꯤ ꯔꯤꯂꯤꯁ ꯇꯧꯕꯁꯤꯁꯨ ꯀꯗꯥꯏꯗ ꯇꯧꯒꯗꯒꯦ ꯁꯤ ꯆꯃꯝꯅꯕ꯫ ꯔꯤꯂꯤꯐ ꯀꯦꯝꯞ ꯑꯃꯗ ꯇꯧꯁꯤꯅ ꯈꯟꯅꯩ, ꯑꯗꯨ ꯔꯤꯂꯤꯐ ꯀꯦꯝꯞ ꯑꯃꯗ ꯑꯃꯨꯛ ꯂꯥꯛꯇꯦꯅ ꯑꯃꯨꯛ ꯋꯥꯔꯧꯒꯅꯤ, ꯑꯃꯗ ꯂꯥꯛꯇꯦ ꯋꯥꯔꯧꯒꯅꯤ꯫ ꯑꯗꯨꯁꯤꯡꯗꯨ ꯊꯨꯡꯅꯕ ꯌꯦꯜꯂꯒ ꯂꯩꯒꯗꯕꯗ ꯅꯣꯡꯉꯥꯟꯕꯁꯨ ꯍꯌꯦꯡ ꯍꯪꯆꯤꯠꯇ ꯑꯃꯨꯛ ꯆꯠꯊꯣꯛꯈꯤꯒꯗꯕ꯫ ꯑꯗꯨꯅ ꯃꯔꯝ ꯑꯣꯏꯔꯀꯥꯟꯗ ꯑꯩꯈꯣꯏꯅ ꯉꯝꯃꯣꯏꯗꯕ ꯑꯣꯏꯕꯗꯨꯗ ꯈꯔ ꯂꯥꯏꯅ ꯃꯌꯥꯝꯗꯁꯨ ꯋꯥꯔꯧꯗꯕ, ꯑꯩꯈꯣꯏꯅ ꯁꯨꯇꯤꯡ ꯆꯠꯂꯨ ꯆꯠꯂꯨꯔꯦ ꯍꯦꯛ ꯍꯜꯂꯛꯄꯗ ꯑꯩꯈꯣꯏꯕꯨꯁꯨ ꯁꯦꯕꯥ ꯇꯧꯕꯤꯔꯤꯕ, ꯑꯗꯨꯒ ꯄꯣꯠꯌꯥꯟ ꯌꯥꯎꯗꯕ, ꯑꯗꯨꯒ ꯉꯁꯥꯏꯒꯤ ꯀꯦꯃꯤꯀꯦꯜ ꯀꯩꯀꯥ ꯑꯃꯠꯇ ꯌꯥꯎꯗꯕ ꯑꯁꯦꯡꯕ ꯐ꯭ꯔꯨꯏꯠꯁꯤꯡꯁꯦ ꯁꯤꯗ ꯖꯨꯁ ꯁꯦꯝꯃꯒ ꯌꯣꯟꯖꯔꯤꯕ, ꯑꯗꯨꯒ ꯃꯈꯣꯏ ꯃꯆꯤꯟ ꯃꯅꯥꯎꯒꯤ ꯑꯣꯏꯕ ꯂꯤꯄꯨꯟ ꯑꯃ ꯅꯨꯡꯁꯤꯕꯒꯤ JB juice ꯀꯥꯏꯅꯀꯣ, ꯃꯣꯏ ꯖꯣꯏꯟ ꯕ꯭ꯔꯥꯗꯔ ꯀꯥꯏꯅ ꯇꯧꯔꯒ ꯑꯄꯨꯟꯕꯒꯤ ꯑꯗꯨꯃꯥꯏꯅ ꯑꯃ ꯂꯩꯕ, ꯑꯗꯨꯒꯤ ꯅꯨꯡꯁꯤꯕꯗꯨꯒ JB juice ꯕꯥꯔꯁꯦ꯫ JB juice ꯕꯥꯔꯁꯦ, ꯑꯗꯨꯒꯤ ꯅꯨꯡꯁꯤꯕ, ꯑꯗꯨꯒ ꯃꯣꯏ ꯃꯆꯤꯟ ꯃꯅꯥꯎꯅ ꯑꯩꯈꯣꯏꯗ ꯄꯤꯔꯤꯕ ꯅꯨꯡꯁꯤꯕ ꯑꯗꯨ ꯂꯩꯕ ꯃꯐꯝꯁꯤꯗ ꯑꯩꯈꯣꯏ ꯅꯨꯡꯁꯤꯅ ꯃꯌꯥꯝꯗ ꯈꯨꯠꯁꯤꯟꯅꯁꯤ ꯍꯥꯏꯗꯅ ꯃꯐꯝꯁꯤꯗ ꯇꯧꯖꯕꯅꯤ꯫ ꯑꯩ ꯌꯥꯝꯅ ꯍꯥꯏꯖꯔꯣꯏꯒꯦ, ꯑꯩꯅ ꯍꯥꯏꯒꯗꯧꯕ ꯃꯌꯥꯝ ꯑꯃꯗꯤ ꯂꯩꯅꯤ, ꯑꯗꯨꯕꯨ ꯌꯥꯝ ꯁꯥꯡꯅ ꯍꯥꯏꯖꯔꯣꯏꯒꯦ꯫ Thank you. ꯌꯥꯝ ꯅꯨꯡꯉꯥꯏꯖꯩ꯫ ꯃꯊꯪꯗ ꯑꯩ ꯏꯌꯥꯝꯕ ꯏꯃꯣ ꯑꯝꯇꯪ ꯂꯥꯛꯄꯤꯌꯣ꯫ ꯑꯗꯨꯒꯅꯦ, ꯉꯁꯤ